ꯑꯗꯨꯅ ꯉꯁꯤ ꯃꯤꯌꯥꯝꯅ ꯊꯝꯕꯤꯔꯝꯃꯤꯕ, ꯃꯤꯌꯥꯝꯅ ꯇꯥꯛꯄꯤꯔꯝꯃꯤꯕ ꯄꯥꯎꯇꯥꯛꯁꯤꯡ ꯑꯁꯦ ꯃꯤꯂꯥꯟꯅ ꯑꯩ ꯏꯁꯥꯅ ꯂꯨꯆꯤꯡ ꯄꯨꯔꯦꯜ ꯑꯣꯏꯖꯔꯛꯄꯁꯤ ꯆꯍꯤ 1ꯃꯨꯛ ꯐꯥꯖꯔꯦ, ꯑꯗꯨꯕꯨ ꯆꯍꯤ 2ꯃꯨꯛꯀꯤ ꯃꯇꯝ ꯋꯥꯠꯂꯤ꯫ ꯑꯗꯨꯕꯨ ꯃꯤꯌꯥꯝꯅ ꯊꯝꯕꯤꯔꯝꯕꯁꯦ ꯑꯩ ꯏꯁꯥꯅ ꯏꯈꯣꯡꯅ ꯊꯣꯡꯅ ꯏꯁꯥꯅ ꯏꯀꯣꯛꯊꯛꯇ ꯍꯥꯞꯆꯔꯒ ꯃꯤꯌꯥꯝꯒꯤꯅ ꯊꯝꯕꯤꯔꯝꯕ, ꯍꯥꯏꯕꯤꯔꯝꯃꯤꯕ ꯄꯥꯎꯇꯥꯛꯁꯤꯡꯁꯦ ꯃꯁꯤ ꯊꯕꯛ ꯑꯣꯏꯅ ꯄꯥꯡꯊꯣꯛꯅꯕ ꯍꯣꯠꯅꯕꯗ ꯑꯩ ꯊꯋꯥꯏ ꯍꯛꯆꯥꯡ ꯌꯥꯎꯅ ꯑꯩꯒꯤ ꯂꯩꯃꯤꯟꯅꯖꯔꯤꯕ ꯑꯩꯒꯤ ꯃꯤꯂꯥꯟꯒꯤ ꯑꯩꯈꯣꯏꯒꯤ ꯅꯨꯡꯁꯤꯖꯔꯕ ꯏꯆꯤꯟ ꯏꯅꯥꯎꯁꯤꯡꯁꯦ ꯄꯨꯟꯅ ꯍꯣꯠꯅꯃꯤꯟꯅꯗꯨꯅ ꯃꯁꯤ ꯃꯥꯏ ꯄꯥꯛꯅꯕ ꯍꯣꯠꯅꯖꯒꯦ꯫ ꯑꯗꯨꯒ ꯂꯣꯏꯅꯅ ꯑꯩꯈꯣꯏꯅ ꯍꯧꯖꯤꯛ ꯉꯁꯥꯏꯒꯤ ꯁꯨꯝ ꯃꯌꯥꯝꯅ ꯉꯥꯡꯕꯤꯔꯝꯕꯗꯨꯗ ꯑꯩꯅꯁꯨ ꯅꯨꯡꯉꯥꯏꯇꯕ, ꯑꯩꯅꯁꯨ ꯈꯤꯇꯪ, ꯑꯩꯉꯣꯟꯗ ꯈꯤꯇꯪ, ꯑꯩꯉꯣꯟꯗ ꯏꯃꯣꯁꯅꯦꯜ ꯑꯣꯏꯕ ꯈꯤꯇꯪ ꯌꯥꯎꯏ꯫ ꯃꯔꯝꯗꯤ ꯀꯩꯅꯣ? ꯑꯩꯒꯤ ꯏꯌꯦꯛꯁꯤꯕꯨ ꯆꯍꯤ ꯀꯌꯥ ꯐꯥꯔꯒꯦ? ꯑꯩꯈꯣꯏꯅ 1979ꯗ ꯃꯌꯦꯛ ꯂꯦꯞꯄꯦ꯫ ꯒꯦꯖꯦꯠꯇ 1980ꯗ ꯐꯣꯡꯉꯦ꯫ 1983ꯗ ꯀ꯭ꯂꯥꯁ 6ꯇ ꯏꯌꯦꯛ ꯇꯝꯅꯅꯕ ꯃꯄꯤ ꯂꯥꯏꯔꯤꯛ ꯑꯅ 1983ꯗ ꯔꯤꯁꯣꯔꯁ ꯄꯥꯔꯁꯟ ꯑꯍꯨꯝꯅ ꯐꯣꯡꯉꯒ ꯂꯩꯈ꯭ꯔꯦꯕ꯫ ꯃꯇꯝꯗꯨꯗꯒꯤꯅ ꯍꯧꯖꯤꯛ ꯐꯥꯎꯕ ꯆꯍꯤ ꯀꯌꯥꯅꯣꯕ? ꯆꯍꯤ ꯀꯌꯥ ꯁꯨꯔꯒꯦ? 1980ꯗꯒꯤꯅ ꯍꯧꯖꯤꯛ ꯐꯥꯎꯕꯁꯤꯗ 2021ꯁꯤꯐꯥꯎꯗ ꯆꯍꯤ ꯀꯌꯥ ꯁꯨꯔꯒꯦꯕ? ꯁꯤꯒꯤ ꯃꯅꯨꯡꯁꯤꯗ ꯀꯣꯛ ꯁꯝ ꯂꯥꯏ ꯐꯥꯎ ꯏꯁꯥꯒꯤ ꯏꯌꯦꯛ ꯐꯥꯎꯕꯗ ꯇꯝꯅꯤꯡꯗꯕ ꯃꯤ ꯑꯗꯨꯗꯤ ꯃꯥꯗꯤ ꯃꯃꯥ ꯃꯄꯥꯕꯨ ꯁꯛ ꯈꯪꯗꯕ, ꯃꯃꯥ ꯃꯄꯥ ꯅꯨꯡꯁꯤꯗꯕ, ꯑꯗꯨꯅ ꯇꯨꯡꯒꯤ ꯃꯤꯔꯣꯜꯗꯁꯨ ꯍꯌꯦꯡ ꯇꯨꯡꯒꯤ ꯃꯤꯔꯣꯜꯁꯤꯡꯅ, ꯃꯍꯩꯔꯣꯏꯁꯤꯡꯅ ꯑꯩꯈꯣꯏꯗ ꯑꯋꯥꯕ ꯀꯌꯥ ꯌꯥꯝ ꯊꯤꯅ ꯆꯟꯊꯤꯅ ꯆꯩꯕꯤꯔꯛꯀꯗꯕ ꯃꯇꯥꯡꯗꯣ ꯑꯩꯈꯣꯏꯅ ꯏꯁꯥꯅ ꯏꯌꯦꯛꯁꯦ ꯏꯁꯥꯅ ꯍꯩꯖꯒꯗꯕꯅꯤ ꯍꯥꯏꯖꯕꯅꯤꯗ꯫ ꯆꯍꯤ 20, 30ꯁꯤꯗ ꯏꯁꯥꯅ ꯇꯝꯃꯛꯇ꯭ꯔꯒ ꯉꯁꯤꯗꯒꯤꯗꯤ ꯆꯍꯤ 10 ꯄꯤꯔꯒ ꯃꯥ ꯑꯃ ꯃꯥ ꯇꯝꯈꯤꯗ꯭ꯔꯕ? ꯆꯍꯤ 20 ꯁꯨꯔꯦ, 1980ꯗꯒꯤ ꯒꯦꯖꯦꯠꯇ ꯐꯣꯡꯈꯤꯕꯗꯨꯗꯒꯤ ꯉꯁꯤ ꯐꯥꯎꯕꯗ ꯆꯍꯤ 40 ꯁꯨꯔꯦꯕ꯫ ꯆꯍꯤ 40ꯁꯤꯗ ꯃꯤꯇꯩ ꯃꯌꯦꯛꯁꯦ ꯆꯠꯅꯔꯅꯤ ꯍꯥꯏꯗꯅ ꯆꯠꯅꯔꯒ ꯂꯥꯛꯄꯁꯤꯕꯨ ꯆꯍꯤ 40ꯁꯤꯗ ꯇꯝꯅꯤꯡꯗ꯭ꯔꯒ ꯆꯍꯤ 5ꯒꯤ 10ꯒꯤ ꯃꯇꯨꯡꯗ ꯀꯃꯥꯏꯅ ꯇꯝꯃꯛꯀꯗꯧꯔꯤꯒꯦ ꯍꯥꯏꯕꯁꯤꯅꯦ ꯑꯩꯅ ꯋꯥꯍꯪ ꯑꯃ ꯑꯣꯏꯅ ꯍꯪꯅꯤꯡꯉꯤꯗꯤ꯫ ꯑꯗꯨꯅ ꯇꯝꯅꯤꯡꯗꯕ ꯃꯤꯁꯨ ꯇꯝꯅꯤꯡꯅꯅꯕ ꯍꯧꯖꯤꯛ ꯑꯩꯈꯣꯏꯅ ꯃꯤꯂꯥꯟꯅ ꯀꯟꯅ ꯍꯣꯠꯅꯖꯔꯤ꯫ ꯃꯤꯂꯥꯟꯅ ꯆꯍꯤ ꯈꯨꯗꯤꯡꯒꯤ ꯂꯝꯗꯝꯁꯤꯒꯤ ꯀꯥꯆꯤꯟ ꯀꯣꯌꯥ ꯊꯨꯡꯅ ꯀ꯭ꯂꯕꯇ, ꯃꯩꯔꯥ ꯄꯥꯏꯕꯤꯁꯤꯡꯗ ꯃꯤꯇꯩ ꯃꯌꯦꯛ ꯇꯝꯕꯤꯔꯤ ꯍꯥꯏꯕꯁꯦ ꯈꯪꯕꯤꯗꯕ, ꯃꯁꯤꯗ ꯎꯕꯤꯗꯕ ꯍꯥꯏꯕꯁꯦ ꯌꯥꯝꯅ ꯂꯥꯏꯕꯛ ꯊꯤꯕꯅꯦ꯫ ꯑꯩꯈꯣꯏ ꯀ꯭ꯂꯕꯁꯤꯡꯅ ꯆꯦ ꯊꯥꯖꯩ, ꯃꯩꯔꯥ ꯄꯥꯏꯕꯤꯗ ꯆꯦ ꯊꯥꯖꯩ, ꯑꯩꯈꯣꯏ ꯃꯌꯦꯛ ꯇꯝꯕꯤꯖꯒꯦ ꯍꯥꯏꯗꯅ꯫ ꯍꯥꯏꯔꯤꯕ ꯄꯣꯠꯁꯤꯡ ꯑꯗꯨ ꯊꯑꯣꯏꯅ ꯂꯧꯕꯤꯗꯦ ꯍꯥꯏꯕ꯫ ꯂꯧꯕꯤꯗ꯭ꯔꯒꯗꯤ ꯃꯥꯒꯤ ꯏꯃꯨꯡ ꯏꯃꯨꯡ ꯆꯪꯉꯒ ꯃꯈꯨꯠꯇ ꯄꯥꯏꯔꯒ ꯇꯝꯕꯤꯕꯁꯨ ꯉꯝꯃꯣꯏꯕ ꯑꯩꯈꯣꯏꯗꯤ꯫ ꯂꯩꯀꯥꯏ ꯂꯩꯀꯥꯏꯗꯨꯒꯤ, ꯀ꯭ꯂꯕ ꯀ꯭ꯂꯕꯇꯨꯒꯤ, ꯃꯥꯒꯤ ꯑꯣꯔꯒꯅꯥꯏꯖꯦꯁꯟꯁꯤꯡꯗꯨꯒꯤ ꯍꯥꯏꯔꯛꯄ ꯈꯨꯗꯤꯡꯃꯛꯇ ꯃꯤꯂꯥꯟ ꯊꯣꯡ ꯂꯥꯎꯅ ꯍꯥꯡꯉꯒ ꯊꯝꯃꯦꯕ꯫ ꯑꯗꯨꯒ ꯍꯧꯖꯤꯛ ꯍꯧꯖꯤꯛꯁꯨ ꯇꯝꯕꯤꯔꯦꯕ ꯀꯟꯅ꯫ ꯍꯧꯖꯤꯛ ꯍꯧꯖꯤꯛꯁꯨ ꯃꯅꯤꯄꯨꯔ ꯌꯨꯅꯤꯚꯔꯁꯤꯇꯤꯗ ꯇꯝꯕ MA ꯂꯣꯏꯔꯕ ꯑꯉꯥꯡ 20 ꯑꯩꯅ ꯍꯧꯖꯤꯛ ꯀ꯭ꯂꯥꯁ ꯇꯧꯔꯒ ꯑꯩꯒꯤ ꯑꯣꯐꯤꯁꯇ ꯃꯌꯦꯛ ꯇꯝꯕꯤꯕ ꯗꯦꯠ 21ꯗꯒꯤ ꯍꯧꯔꯤꯑꯕ꯫ ꯍꯧꯖꯤꯛ ꯍꯧꯖꯤꯛ MA ꯂꯣꯏꯔꯕ ꯑꯉꯥꯡ, ꯕꯦꯡꯒꯣꯂꯤ ꯃꯌꯦꯛ ꯇꯝꯈꯤꯕ ꯑꯉꯥꯡꯁꯤꯡ ꯑꯁꯦ꯫ ꯑꯗꯒꯤ ꯑꯃꯨꯛꯁꯨ ꯂꯦꯡꯒ꯭ꯋꯦꯖ ꯗꯥꯏꯔꯦꯛꯇꯔꯅ ꯑꯩꯈꯣꯏꯗ ꯁꯦꯟꯊꯪ, ꯑꯄꯤꯛꯄ ꯁꯦꯟꯊꯪ ꯑꯃꯈꯛ ꯑꯩꯈꯣꯏꯗ ꯄꯤꯕꯤꯔꯛꯏ꯫ ꯁꯦꯟꯊꯪꯗꯨꯅ ꯍꯧꯖꯤꯛꯁꯨ ꯑꯦꯋꯥꯔꯅꯦꯁ ꯇꯧꯔꯒ ꯂꯝ ꯂꯝ ꯈꯨꯗꯤꯡꯃꯛꯇ, ꯍꯧꯖꯤꯛ ꯀꯁꯥꯔꯗ ꯑꯩꯈꯣꯏꯒꯤ ꯃꯤꯂꯥꯟꯒꯤ ꯑꯩꯈꯣꯏꯒꯤ ꯗꯤꯁꯇ꯭ꯔꯤꯛ ꯀꯃꯤꯇꯤ ꯂꯩꯌꯦꯕ ꯍꯧꯖꯤꯛ ꯕꯟ ꯇꯔꯥꯄꯨꯔꯗ꯫ ꯃꯁꯤ ꯃꯤꯂꯥꯟꯅ ꯍꯪꯖꯔꯨꯕꯅꯦꯕ꯫ ꯁꯨꯃꯥꯏꯅ ꯇꯧꯗꯅ ꯉꯁꯥꯏꯒꯤ ꯀꯁꯥꯔꯒꯤ ꯑꯁꯥꯝ ꯃꯅꯤꯄꯨꯔꯤ ꯁꯥꯍꯤꯇ꯭ꯌ ꯄꯔꯤꯁꯠꯁꯨ ꯃꯤꯂꯥꯟꯅ ꯆꯠꯂꯒ ꯃꯌꯦꯛ ꯇꯝꯕꯤꯔꯨꯏꯌꯦꯕ꯫ ꯁꯨꯃꯥꯏꯅ ꯇꯧꯗꯅ ꯂꯝꯗꯝꯁꯤꯗ ꯂꯩꯕꯤꯔꯤꯕ ꯏꯆꯤꯜ ꯏꯅꯥꯎ ꯈ꯭ꯋꯥꯏ 10, ꯈ꯭ꯋꯥꯏ ꯃꯤꯌꯥꯝꯅ ꯃꯤꯂꯥꯟꯗ ꯍꯩꯍꯧꯗꯕꯁꯤꯡ ꯑꯗꯣ ꯆꯍꯤ ꯑꯃ ꯑꯅꯤꯁꯤꯒꯤ ꯃꯅꯨꯡꯗ ꯌꯥꯝꯅ ꯑꯀꯟꯕ ꯃꯑꯣꯡꯗ ꯍꯧꯖꯤꯛ ꯍꯧꯖꯤꯛ ꯇꯝꯕꯤꯔꯤꯕꯁꯤꯡꯁꯤꯒꯤ ꯈꯣꯡꯖꯪꯁꯦ 100 ꯍꯦꯟꯅ ꯀꯃꯥꯏꯅ ꯇꯧꯅ ꯃꯌꯦꯛꯁꯤꯡꯁꯦ ꯍꯩꯍꯧꯗꯕꯁꯤꯡꯁꯦ ꯀꯃꯥꯏꯅ ꯇꯧꯅ ꯍꯩꯍꯟꯒꯗꯒꯦ ꯍꯥꯏꯕꯗꯨꯒꯤ ꯈꯣꯡꯊꯥꯡ ꯑꯗꯣ ꯃꯤꯂꯥꯟꯅ ꯑꯃꯨꯛꯀ ꯍꯦꯟꯅ ꯍꯧꯖꯤꯛꯀꯤ ꯆꯍꯤ ꯑꯃ ꯑꯅꯤꯁꯤꯗ ꯑꯀꯟꯕ ꯑꯩꯈꯣꯏꯒꯤ ꯇꯝꯕꯤꯕꯒꯤ ꯊꯧꯑꯣꯡꯁꯤꯃ ꯑꯩꯈꯣꯏ ꯑꯃꯨꯛ ꯆꯠꯊꯅꯕ ꯑꯩ ꯏꯁꯥꯅ ꯁꯦꯝ ꯁꯥꯖꯔꯒꯦ꯫ ꯑꯗꯨꯒ ꯍꯧꯖꯤꯛ ꯍꯧꯖꯤꯛꯃꯛꯁꯨ ꯑꯩꯈꯣꯏꯒꯤ ꯑꯩ ꯏꯁꯥꯅꯁꯨ ꯔꯦꯀꯣꯔꯗꯤꯡ ꯇꯧꯔꯒ ꯑꯩꯈꯣꯏꯅ ꯑꯥꯏꯇ꯭ꯌꯨꯠ ꯂꯔꯅꯤꯡ ꯑꯦꯞꯇ ꯊꯥꯔꯒ ꯂꯩꯕꯅꯤ꯫ ꯑꯩꯈꯣꯏꯒꯤ ꯃꯁꯤꯗ ꯃꯌꯦꯛꯁꯦ ꯍꯦꯛ ꯍꯧꯕꯗꯒꯤꯅ ꯃꯌꯦꯛ ꯂꯣꯏꯕ ꯐꯥꯎꯕꯒꯤ ꯃꯥꯒꯤ ꯇꯝꯕꯤꯕꯒꯤ ꯁꯤ ꯑꯥꯏꯇ꯭ꯌꯨꯠ ꯂꯔꯅꯤꯡ ꯑꯦꯞꯇ ꯍꯧꯖꯤꯛ ꯊꯥꯔꯒ ꯌꯨꯇꯨꯕꯇ ꯍꯧꯖꯤꯛꯃꯛ ꯂꯩꯔꯤꯕꯅꯤ꯫ ꯍꯥꯏꯔꯤꯕ ꯁꯨꯃꯥꯏꯅ ꯇꯧꯗꯅ ꯃꯤꯂꯥꯟꯅ ꯍꯩꯍꯧꯗꯕ ꯃꯌꯥꯝꯁꯤꯡ ꯑꯁꯦ ꯃꯇꯧ ꯀꯔꯝꯅ ꯍꯩꯍꯟꯒꯗꯒꯦ ꯑꯗꯨꯅ ꯍꯥꯏꯕꯒꯤ ꯀꯃꯥꯏꯅ ꯇꯧꯅ ꯂꯩꯍꯟꯒꯗꯒꯦ, ꯀꯃꯥꯏꯅ ꯇꯧꯅ ꯍꯩꯍꯟꯒꯗꯒꯦ ꯍꯥꯏꯕꯗꯣ ꯃꯤꯌꯥꯝꯒꯤ ꯄꯥꯎꯇꯥꯛꯀꯤ ꯃꯇꯨꯡ ꯏꯟꯅ ꯃꯤꯌꯥꯝꯁꯤꯡ ꯑꯁꯦ ꯃꯇꯝ ꯈꯔꯁꯤꯒꯤ ꯃꯅꯨꯡꯗ ꯄꯥꯛ ꯁꯟꯅ ꯑꯩꯈꯣꯏ ꯍꯩꯅꯅꯕ ꯑꯩꯈꯣꯏ ꯃꯤꯂꯥꯟꯅ ꯃꯁꯤꯒꯤ ꯊꯧꯗꯥꯡꯁꯤꯃꯇꯪ ꯑꯩꯈꯣꯏ ꯆꯥꯎꯅ ꯂꯧꯖꯒꯦ ꯍꯥꯏꯕꯁꯤ ꯍꯥꯏꯖꯔꯒ ꯃꯌꯥꯝꯗꯒꯤ ꯑꯩ ꯇꯦꯟꯁꯤꯟꯖꯒꯦ꯫ ꯉꯁꯤꯒꯤ ꯃꯩꯇꯩ ꯏꯔꯣꯜ ꯏꯌꯦꯛ ꯂꯣꯏꯅꯁꯤ ꯂꯣꯜ ꯑꯄꯨꯟꯕ ꯂꯣꯞ ꯃꯤꯂꯥꯟ ꯀꯪꯂꯩꯄꯥꯛꯅ ꯃꯤꯌꯥꯝꯒ ꯂꯣꯏꯅꯅ ꯄꯥꯡꯊꯣꯛꯄ ꯑꯗꯨꯒꯨꯝꯂꯕ ꯃꯅꯤꯄꯨꯔꯤ ꯂꯣꯟꯒꯤ ꯄꯥꯎꯆꯦꯁꯤꯡ ꯏꯌꯦꯛꯇ ꯑꯣꯟꯊꯣꯛꯅꯕꯒꯤ ꯃꯤꯌꯥꯝꯒꯤ ꯃꯤꯐꯝ ꯑꯁꯤꯒꯤ ꯂꯣꯏꯁꯤꯜꯂꯛꯄꯒꯤ ꯑꯣꯏꯅ ꯉꯁꯤꯒꯤ ꯊꯧꯔꯝ ꯑꯁꯤꯒ ꯃꯔꯤ ꯂꯩꯅꯅ ꯈ꯭ꯋꯥꯏ ꯄꯨꯝꯅꯃꯛꯀꯤ ꯃꯐꯝꯗ ꯊꯥꯒꯠ ꯋꯥꯔꯣꯜ ꯊꯝꯕꯤꯅꯕꯒꯤꯗꯃꯛꯇ ꯃꯩꯇꯩ ꯏꯔꯣꯜ ꯏꯌꯦꯛ ꯂꯣꯏꯅꯁꯤ ꯂꯣꯜ ꯑꯄꯨꯟꯕ ꯂꯣꯞ ꯃꯤꯂꯥꯟ ꯀꯪꯂꯩꯄꯥꯛꯀꯤ ꯑꯦꯖꯨꯀꯦꯁꯟ ꯁꯦꯀ꯭ꯔꯦꯇꯔꯤ ꯑꯣꯏꯅ ꯊꯧ ꯄꯨꯕꯤꯔꯤꯕ ꯁꯒꯣꯜꯁꯦꯝ ꯕꯤꯅꯟꯇ ꯃꯩꯇꯩꯅ ꯉꯁꯤꯒꯤ ꯊꯥꯒꯠ ꯋꯥꯔꯣꯜ ꯑꯁꯤ ꯊꯝꯕꯤꯅꯕ ꯅꯤꯡꯁꯤꯡꯖꯔꯤ꯫ ꯉꯁꯤ ꯌꯥꯏꯐꯔꯕ ꯋꯥꯛꯆꯤꯡꯒꯤ 15ꯅꯤ ꯄꯥꯟꯕ ꯁꯒꯣꯜꯁꯦꯟ ꯅꯨꯃꯤꯠ, ꯉꯁꯤꯒꯤ 15ꯅꯤ ꯄꯥꯟꯕ ꯁꯒꯣꯜꯁꯦꯟ ꯅꯨꯃꯤꯠ, ꯉꯁꯤꯒꯤ ꯌꯥꯏꯐꯔꯕ ꯄꯨꯡꯐꯝ ꯑꯁꯤ ꯄꯨꯋꯥꯔꯤꯗ ꯌꯦꯛꯇꯨꯅ ꯂꯩꯍꯧꯔꯒꯗꯕ ꯅꯨꯃꯤꯠ ꯑꯃꯅꯤ ꯍꯥꯏꯕꯒꯤ ꯃꯤꯂꯥꯟꯒꯤ ꯋꯥꯈꯜꯂꯣꯟꯗꯨ ꯄꯨꯔꯛꯄꯒꯤ ꯇꯥꯟꯖꯥ ꯑꯗꯨ ꯂꯥꯛꯄ ꯃꯇꯝꯁꯤꯗ ꯉꯁꯤꯒꯤ ꯑꯩꯈꯣꯏꯅ ꯍꯥꯏꯖꯔꯨꯕꯗ ꯍꯔꯥꯎ ꯍꯔꯥꯎ ꯉꯁꯤꯒꯤ ꯑꯁꯤꯒꯨꯝꯂꯕ ꯑꯊꯣꯏꯕ ꯋꯥꯇꯦꯝꯕꯤꯔꯤꯕ ꯃꯤꯡ ꯑꯣꯏꯅ ꯍꯪꯒꯠꯆꯔꯕꯗ ꯋꯥꯡꯈꯦꯝ ꯅꯕꯀꯨꯃꯥꯔ, ꯔꯤꯇꯥꯌꯔ ꯄ꯭ꯔꯣꯐꯦꯁꯔ, MU ꯑꯥꯔꯊꯣꯂꯣꯖꯤꯒꯤ ꯑꯣꯖꯥ ꯑꯃꯗꯤ ꯂꯣꯏꯅ ꯂꯣꯏꯅꯅ ꯃꯤꯂꯥꯟꯒꯤ ꯂꯨꯆꯤꯡ ꯄꯨꯔꯦꯜ ꯑꯣꯏꯅ ꯊꯧ ꯄꯨꯕꯤꯔꯤꯕ ꯃꯤꯡ ꯑꯣꯏꯅ ꯍꯪꯒꯠꯆꯔꯕꯗ ꯑꯩꯈꯣꯏꯒꯤ ꯏꯌꯥꯝꯕ ꯑꯣꯖꯥ ꯕꯤꯔꯦꯟ, ꯂꯣꯏꯅ ꯂꯣꯏꯅꯅ ꯑꯦꯗꯚꯔꯇꯥꯏꯖꯀꯤ ꯁꯦꯛꯁꯟ ꯑꯃꯗꯤ ꯄ꯭ꯔꯦꯁ ꯃꯦꯗꯤꯌꯥ, ꯏꯂꯦꯛꯇ꯭ꯔꯣꯅꯤꯛ ꯃꯦꯗꯤꯌꯥ ꯃꯈꯜ ꯀꯌꯥꯅ ꯉꯁꯤꯒꯤ ꯑꯁꯤꯒꯨꯝꯂꯕ ꯄꯥꯎꯇꯥꯛꯂꯣꯏ ꯀꯌꯥ ꯑꯃꯗꯤ ꯑꯦꯗꯚꯥꯏꯖꯔ ꯀꯌꯥ ꯑꯃꯗꯤ ꯕꯥꯇꯣꯟ ꯐꯪꯕ ꯐꯪꯗꯕ ꯑꯩꯈꯣꯏꯅ ꯍꯥꯏꯖꯔꯨꯕ ꯑꯃꯗꯤ ꯉꯁꯤꯒꯤ ꯏꯂꯦꯛꯇ꯭ꯔꯣꯅꯤꯛ ꯃꯦꯗꯤꯌꯥꯁꯤꯡꯗꯒꯤ ꯐꯪꯕ ꯄꯥꯎꯁꯤꯡꯅ ꯃꯐꯝ ꯃꯁꯥꯅ ꯈꯪꯅ ꯂꯥꯛꯆꯔꯤꯕ ꯑꯁꯤꯒꯨꯝꯂꯕꯁꯤꯡ ꯑꯁꯤꯕꯨ ꯑꯩꯅ ꯏꯀꯥꯏ ꯈꯨꯝꯅꯕꯒ ꯂꯣꯏꯅꯅ ꯃꯤꯂꯥꯟꯒꯤ ꯃꯍꯨꯠ ꯁꯤꯟꯖꯔꯒ ꯊꯥꯒꯠꯆꯔꯤ꯫ ꯑꯁꯤꯒꯨꯝꯂꯕ ꯉꯁꯤꯒꯤ ꯄꯨꯡꯐꯝ ꯑꯁꯤ ꯑꯩꯈꯣꯏ ꯁꯣꯏꯗꯅꯃꯛꯀꯤ ꯑꯩꯈꯣꯏꯒꯤ 2022ꯗꯒꯤꯗꯤ ꯑꯩꯈꯣꯏꯒꯤ ꯂꯣꯜ ꯑꯩꯈꯣꯏꯒꯤ ꯃꯌꯦꯛꯇ ꯐꯣꯡꯂꯒꯅꯤ ꯍꯥꯏꯕ ꯋꯥꯈꯜꯂꯣꯟꯁꯤ ꯃꯤꯌꯥꯝꯒꯤ ꯄꯨꯛꯅꯤꯡꯗ ꯆꯤꯡꯁꯤꯟꯕꯤꯕꯒ ꯂꯣꯏꯅꯅ ꯑꯩꯅ ꯄꯨꯝꯅꯃꯛꯄꯨ ꯃꯤꯂꯥꯟꯒꯤ ꯃꯥꯏꯀꯩ ꯁꯤꯟꯖꯔꯒ ꯏꯀꯥꯏ ꯈꯨꯝꯅꯕꯒ ꯂꯣꯏꯅꯅ ꯊꯥꯒꯠꯆꯕ ꯐꯣꯡꯗꯣꯛꯆꯔꯤ꯫ ꯃꯇꯥꯡ ꯑꯁꯤ ꯇꯦꯟꯁꯤꯟꯖꯒꯦ꯫ ꯃꯤꯌꯥꯝꯒꯤ ꯃꯐꯝꯗ ꯊꯥꯒꯠ ꯋꯥꯔꯣꯜ ꯊꯝꯕꯤꯈ꯭ꯔꯕꯒꯤ ꯃꯇꯨꯡꯗ, ꯉꯁꯤ ꯁꯤꯟꯖꯔꯤꯕ ꯃꯩꯇꯩꯔꯣꯜ ꯏꯌꯦꯛ ꯂꯣꯏꯅꯁꯤꯟꯂꯣꯜ ꯑꯄꯨꯟꯕ ꯂꯨꯞ ꯃꯤꯂꯥꯟ ꯀꯪꯂꯩꯄꯥꯛꯅ ꯃꯤꯌꯥꯝꯒ ꯂꯣꯏꯅꯅ ꯃꯅꯤꯄꯨꯔꯤ ꯂꯣꯟꯒꯤ ꯄꯥꯎꯆꯦꯁꯤꯡ ꯏꯌꯦꯛꯇ ꯑꯣꯟꯊꯣꯛꯅꯕ ꯃꯤꯌꯥꯝꯒꯤ ꯃꯤꯐꯝ ꯑꯃ ꯉꯁꯤ ꯄꯥꯡꯊꯣꯛꯆꯔꯤꯕ ꯑꯁꯤ ꯉꯁꯤꯒꯤ ꯊꯧꯔꯝ ꯑꯁꯤꯒꯤ ꯃꯄꯨ ꯑꯣꯏꯕꯤꯔꯤꯕ ꯏꯀꯥꯏ ꯈꯨꯝꯅꯖꯔꯕ ꯑꯣꯖꯥ ꯌꯥꯡꯂꯦꯝ ꯕꯤꯔꯦꯟꯗꯒꯤ ꯑꯌꯥꯕ ꯂꯧꯖꯔꯒ ꯉꯁꯤꯒꯤ ꯊꯧꯔꯝ ꯑꯁꯤ ꯃꯇꯥꯡ ꯑꯁ꯭ꯋꯥꯏꯗ ꯁꯨꯝ ꯇꯦꯟꯁꯤꯟꯖꯔꯦ ꯍꯥꯏꯗꯨꯅ ꯃꯤꯌꯥꯝꯒꯤ ꯃꯐꯝꯗ ꯊꯝꯖꯔꯤ꯫